ꯃꯌꯥꯝ ꯑꯩꯒꯤ ꯈꯖꯥ ꯔꯦꯗꯤ ꯑꯣꯏꯔꯦ ꯃꯁꯛ ꯐꯖꯩ ꯌꯥꯎꯅꯤ ꯖꯒꯣꯏ ꯑꯝꯇ ꯊꯥꯗꯣꯔꯛꯁꯦ ꯑꯗꯨꯅꯅꯦ ꯑꯩꯅ ꯁꯤ ꯀꯣꯏꯅ ꯐꯖꯔꯝꯃꯤꯗꯣ ꯍꯦꯜꯂꯣ ꯃꯌꯥꯝ ꯑꯩꯒꯤ ꯏꯟꯇ꯭ꯔꯣꯕꯗ ꯃꯌꯥꯝ ꯄꯨꯝꯅꯃꯛꯁꯨ ꯈꯪꯅꯔꯝꯃꯅꯤꯀꯣ ꯑꯩ ꯉꯁꯤꯁꯦ ꯀꯥꯏꯗ ꯆꯠꯇꯣꯏꯅꯣ ꯀꯅꯥ ꯎꯅꯕ ꯆꯠꯇꯣꯏꯅꯣ ꯍꯥꯏꯕꯗꯣ ꯑꯗꯣ ꯃꯌꯥꯝ ꯑꯩ ꯉꯁꯤꯁꯦ ꯑꯁꯥꯒ ꯎꯅꯕ ꯆꯠꯇꯣꯏꯅꯤ ꯑꯗꯣ ꯑꯩꯈꯣꯏ ꯏꯃꯥꯟꯅꯕꯤꯒꯁꯨ ꯑꯩꯒꯤ ꯀ꯭ꯂꯥꯁꯃꯦꯠꯅꯦꯕ ꯃꯥꯒꯁꯨ ꯎꯅꯕ ꯆꯠꯇꯣꯏꯅꯤ ꯑꯗꯣ ꯃꯌꯥꯝ ꯆꯠꯇ꯭ꯔꯤꯉꯩꯗ ꯑꯩꯅ ꯃꯃꯥꯡꯒꯤ ꯕ꯭ꯂꯣꯛꯇ ꯑꯩꯅ ꯍꯥꯏꯈꯤꯕꯗꯣ ꯑꯩꯁꯦ ꯈꯖꯥ ꯍꯧꯔꯒ ꯃꯌꯥꯝꯗ ꯎꯠꯂꯛꯀꯦꯅ ꯍꯥꯏꯈꯤꯕꯗꯣ ꯑꯗꯨꯒꯤꯗꯣ ꯑꯩ ꯉꯁꯤ ꯈꯖꯥ ꯍꯧꯗꯣꯏꯅꯤ ꯑꯁꯤꯗꯩꯁꯤꯗ ꯑꯁꯤꯒꯤ ꯈꯥꯕꯩꯁꯦ ꯃꯣꯏꯗꯥꯅꯦ ꯑꯁꯤꯒꯤ ꯈꯥꯕꯩ 3 ꯍꯥꯞꯄꯦ ꯑꯗꯨꯒ ꯘꯤꯁꯤꯅ ꯈꯥꯕꯩ 2 ꯍꯥꯞꯄे ꯑꯗꯨꯃꯥꯏꯅ ꯇꯧꯗꯅ ꯁꯨꯃꯥꯏꯅ ꯍꯥꯞꯄꯒ ꯑꯗꯒꯤ ꯑꯗꯨꯝ ꯇꯣꯠꯂꯦꯕ ꯘꯤꯗꯣ ꯑꯍꯥꯟꯕꯗ ꯑꯗꯨꯝ ꯃꯣꯏꯗꯥꯗꯨꯒ ꯘꯤꯗꯣ ꯐꯖꯅ ꯇꯣꯠꯂꯦ ꯑꯗꯨꯒꯤ ꯃꯊꯪꯗ ꯑꯩꯅ ꯏꯁꯤꯡ ꯍꯥꯞꯆꯜꯂꯦ ꯑꯗꯨꯒ ꯐꯖꯅ ꯁꯨꯃꯥꯏꯅ ꯈꯔ ꯃꯨꯟꯅꯅꯦ ꯇꯣꯠꯄꯤꯔꯦ ꯑꯗꯨꯒ ꯃꯤꯅꯤꯠ 10 ꯁꯨꯃꯥꯏꯅ ꯊꯝꯃꯅꯤ ꯃꯌꯥꯝ ꯑꯩꯅꯅꯦ ꯍꯧꯖꯤꯛꯇ ꯃꯣꯏꯗꯥ ꯇꯣꯠꯂꯒ ꯊꯝꯃꯝꯕꯗꯣ ꯑꯗꯨꯒꯤꯗꯣ ꯉꯥꯏꯍꯥꯛ ꯃꯤꯅꯤꯠ 10 ꯀꯨꯜꯂꯣꯝ ꯑꯩꯗꯤ ꯃꯇꯝꯗꯣ ꯌꯥꯝꯅ ꯂꯩꯁꯜꯂꯛꯇ꯭ꯔꯦ ꯍꯥꯏꯕꯅꯦ ꯑꯩ ꯍꯧꯖꯤꯛ ꯆꯥꯛ ꯊꯣꯡꯉꯒ ꯀꯩꯅꯣ ꯆꯠꯇꯣꯏꯅꯦꯕ ꯏꯠꯈꯣꯂꯥꯗ ꯆꯠꯇꯣꯏꯅꯦꯕ ꯑꯗ ꯑꯁꯥꯁꯤꯌꯥꯗꯣ ꯑꯗꯨ ꯃꯉꯣꯟꯗ ꯑꯩꯅ ꯄꯣꯠ ꯑꯃ ꯆꯦꯟꯈꯤꯕꯀꯣ ꯐꯥꯎꯟꯗꯦꯁꯟ ꯑꯃ ꯂꯧꯒꯦ ꯍꯥꯏꯅ ꯇꯧꯕꯗꯣ ꯐꯥꯎꯟꯗꯦꯁꯟꯗꯨꯕꯨꯗꯤ ꯑꯩꯒꯤ ꯃꯥꯏꯒ ꯆꯥꯟꯅꯕꯗꯣ ꯑꯗꯨꯒꯤꯗꯣ ꯐꯪꯗ꯭ꯔꯦ ꯍꯥꯏꯕꯅꯦ ꯑꯗꯨꯅ ꯐꯦꯁ ꯄꯦꯛ ꯑꯣꯏꯅ ꯑꯃꯈꯛ ꯂꯧꯔꯅꯤꯕ ꯑꯗꯨꯒꯤ ꯃꯥꯗꯣ ꯑꯗꯨꯝ ꯎꯁꯨ ꯎꯅꯗ꯭ꯔꯤꯗꯅ ꯑꯩꯈꯣꯏꯕꯥꯅꯤꯁꯦ ꯑꯗꯨꯅ ꯉꯁꯤ ꯑꯗꯨꯝ ꯈꯪꯅꯕ ꯑꯣꯏꯅꯅꯦ ꯃꯥ ꯏꯠꯈꯣꯂꯥꯗ ꯂꯥꯛꯀꯅꯦꯕ ꯏꯃꯥꯟꯅꯕꯤ ꯑꯃꯒꯤ ꯃꯌꯨꯝꯗꯅꯦꯕ ꯑꯩꯒꯤꯗꯤ ꯀ꯭ꯂꯥꯁꯃꯦꯠꯅꯦ ꯑꯗꯨꯒꯤ ꯃꯣꯏꯒꯤꯁꯨ ꯑꯃꯨꯛꯀꯁꯨ ꯅꯨꯄꯥ ꯃꯌꯨꯝꯒꯤ ꯑꯣꯏꯅꯅꯦ ꯃꯣꯏ ꯃꯔꯤ ꯃꯇꯥ ꯑꯣꯏꯔ ꯃꯥꯜꯂꯦꯕ ꯃꯌꯥꯝꯕꯁꯤꯡ ꯑꯣꯏꯔ ꯈꯪꯗꯦꯕꯀꯣ ꯑꯗꯨꯃꯥꯏꯅ ꯑꯩꯈꯣꯏꯁꯦ ꯃꯣꯏ ꯌꯨꯝꯗ ꯊꯦꯡꯅꯗꯣꯏꯅꯦꯕ ꯉꯁꯤ ꯑꯗꯨꯒ ꯃꯌꯥꯝ ꯑꯁꯤꯒꯤ ꯆꯤꯅꯤꯁꯦ ꯑꯩꯅ ꯀꯌꯥꯝ ꯍꯥꯞꯄꯤꯅꯣ ꯍꯥꯏꯗ ꯉꯁꯥꯏ ꯑꯩꯅ ꯃꯣꯏꯗꯥ ꯑꯣꯟꯈꯤꯕ ꯈꯥꯕꯩꯗꯣ ꯑꯗꯨꯒꯤ ꯈꯥꯕꯩꯗꯣ 4 ꯆꯤꯅꯤ ꯍꯥꯞꯄꯦ ꯑꯗꯨꯗꯒꯤ ꯏꯁꯤꯡꯁꯤꯁꯨ ꯈꯥꯕꯩ 4 ꯍꯥꯞꯄꯦꯕ ꯑꯗꯨꯒ ꯑꯁꯤꯒꯤ ꯆꯤꯅꯤꯁꯦ ꯐꯖꯅ ꯂꯣꯜꯂꯅꯦꯕ ꯑꯗꯣ ꯑꯩꯒꯤ ꯆꯤꯅꯤ ꯏꯁꯤꯡꯁꯦ ꯈꯤꯇꯪ ꯂꯤꯛꯈ꯭ꯔꯕ ꯀꯩꯅꯣꯝ ꯇꯧꯔꯦꯕꯅꯦ ꯑꯗꯩ ꯑꯁꯤꯁꯤꯅ ꯏꯂꯥꯏꯆꯤꯅꯤ ꯏꯂꯥꯏꯆꯤ 4-5 ꯈꯪꯅꯦ ꯃꯀꯨ ꯂꯧꯊꯣꯛꯑꯒ ꯐꯖꯅ ꯁꯨꯔꯦ ꯃꯅꯝ ꯅꯨꯡꯁꯤꯕꯅꯤ ꯏꯂꯥꯏꯆꯤ ꯍꯥꯞꯄꯒ ꯌꯥꯝ ꯊꯤꯅ ꯍꯥꯎꯕꯅꯦ ꯑꯗꯨꯗꯒꯤ ꯁꯤꯒꯅ ꯂꯦꯕꯨꯅꯤ ꯂꯦꯕꯨꯁꯦ ꯍꯥꯞꯄꯤꯁꯤꯅꯅꯦ ꯆꯤꯅꯤꯁꯦ ꯍꯥꯏꯗꯤ ꯌꯥꯝꯅ ꯃꯇꯨꯝ ꯇꯥꯁꯟꯅ ꯆꯤꯅꯤꯒꯤ ꯐꯝꯖꯟꯅ ꯃꯇꯨꯝ ꯇꯥꯅ ꯂꯩꯇ꯭ꯔꯅꯦ ꯑꯗꯨꯒꯤꯗꯣ ꯑꯣꯏꯗꯅꯕꯒꯤꯅꯦꯕ ꯂꯦꯕꯨ ꯍꯥꯞꯆꯜꯂꯤꯁꯦ ꯁꯨꯃꯥꯏꯅ ꯇꯧꯗꯅ ꯂꯦꯕꯨ ꯃꯍꯤꯁꯤꯁꯨ ꯂꯦꯕꯨ ꯇꯪꯈꯥꯏ ꯑꯃꯈꯛꯅꯦ ꯃꯍꯤ ꯂꯧꯊꯣꯛꯑꯒ ꯍꯥꯞꯆꯜꯂꯦ ꯑꯗꯒꯤ ꯃꯌꯥꯝ ꯃꯣꯏꯗꯥꯗꯣ ꯌꯦꯡꯉꯣ ꯃꯁꯤꯡ ꯀꯌꯥ ꯀꯩꯅꯣ ꯃꯁꯤꯡ 9ꯂ ꯀꯩꯅꯣ ꯁꯨꯍꯟꯕꯅꯦꯕ ꯑꯩꯅꯅꯦ ꯑꯗꯒꯤ ꯁꯨꯃꯥꯏꯅ ꯇꯛꯑꯒ ꯑꯗꯒꯤ ꯑꯁꯤꯒ ꯇꯣꯠꯂꯤꯕ ꯘꯤ ꯇꯣꯠꯁꯜꯂꯤꯕ ꯈꯥꯕꯩꯁꯦꯀꯣ ꯑꯩꯅ ꯑꯃꯨꯛ ꯑꯣꯟꯂꯥꯏꯟꯗꯩ ꯂꯧꯕꯅꯦꯕ ꯑꯃꯐꯥꯎ ꯁꯤꯖꯤꯟꯅꯗ꯭ꯔꯦꯕ ꯑꯗꯣ ꯍꯟꯗꯛꯇꯤ ꯃꯇꯥ ꯆꯥꯔꯦ ꯁꯤꯖꯤꯟꯅꯔꯦ ꯑꯗꯨꯃꯥꯏꯅ ꯇꯧꯗꯅꯅꯦ ꯃꯌꯥꯝ ꯇꯟꯗꯣ ꯇꯛꯑꯒ ꯑꯗꯒꯤ ꯃꯊꯛꯇ ꯂꯣꯜꯂ ꯊꯝꯃꯦ ꯃꯊꯛꯇ ꯑꯃꯨꯛ ꯘꯤꯗꯣ ꯈꯔ ꯇꯩꯔꯒꯅꯦ ꯇꯧꯔꯤꯅꯦꯕ ꯑꯗꯒꯤ ꯁꯨꯃꯥꯏꯅ ꯔꯥꯎꯟ ꯇꯥꯁꯜꯂꯅꯤ ꯁꯨꯃꯥꯏꯅ ꯄꯤꯁ ꯀꯛꯑꯦ ꯃꯌꯥꯝ ꯑꯩꯁꯨ ꯑꯍꯥꯟꯕꯅꯤꯅꯅꯦ ꯐꯖꯅ ꯍꯦꯟꯖꯟꯅ ꯃꯑꯣꯡ ꯇꯥꯕꯗꯨꯗꯤ ꯑꯣꯏꯗ꯭ꯔꯦ ꯑꯗꯨꯃꯛꯄꯨ ꯌꯥꯝ ꯐꯖꯅꯗꯤ ꯑꯣꯏꯔꯝꯃꯦ ꯍꯥꯏꯇꯥꯔꯦꯀꯣ ꯑꯍꯥꯟꯕꯒꯤ ꯑꯣꯏꯔꯒꯗꯤ ꯌꯥꯝ ꯐꯖꯅ ꯑꯣꯏꯔꯦ ꯍꯥꯏꯕꯒ ꯆꯞ ꯃꯥꯟꯅꯔꯦꯕ ꯐꯖꯅ ꯑꯣꯏ ꯍꯥꯎꯁꯨ ꯍꯥꯎꯔꯦ ꯈꯖꯥ ꯃꯅꯝ ꯅꯝꯃꯦꯕ ꯑꯗꯣ ꯁꯨꯃꯥꯏꯅ ꯀꯛꯑꯦꯕꯀꯣ ꯑꯩꯅ ꯁꯤꯒꯤ ꯊꯥꯡꯁꯦ ꯘꯤ ꯈꯤꯇꯪ ꯇꯣꯠꯁꯜꯂꯤꯅꯦꯕ ꯍꯧꯖꯤꯛꯀꯤꯗꯣ ꯀꯛꯄꯁꯦ ꯁꯨꯡꯌꯥ ꯌꯥꯗ꯭ꯔꯤꯕ ꯑꯗꯨꯅ ꯀꯌꯥꯝ ꯋꯥꯅ ꯀꯛꯈꯅꯣ ꯍꯩꯇꯕꯅꯤꯅꯅꯦ ꯌꯥꯝ ꯋꯥꯅ ꯀꯛꯑꯦ ꯑꯗꯩ ꯑꯩꯒꯤ ꯇꯟꯁꯤꯁꯨꯅꯦ ꯈꯔ ꯖꯥꯝꯊꯣꯛꯈ꯭ꯔꯦꯕ ꯇꯟꯁꯦ ꯄꯤꯁ 5 ꯈꯛꯇꯪ ꯑꯣꯏꯔꯒꯁꯨ ꯌꯥꯒꯗꯕꯅꯦꯕ ꯈꯔ ꯖꯥꯝꯊꯣꯛꯈ꯭ꯔꯦ ꯑꯩꯒꯤ ꯇꯟꯁꯦ ꯑꯗꯨꯒ ꯃꯌꯥꯝ ꯁꯨꯃꯥꯏꯅꯅꯦ ꯈꯔꯅꯦ ꯄꯥꯛꯍꯜꯂꯦ ꯁꯥꯡꯅ ꯇꯧꯔꯒꯅꯦ ꯅꯝꯊꯔꯒ ꯃꯥꯒꯤ ꯁꯥꯏꯗꯁꯦ ꯅꯝꯊꯔꯤꯅꯦꯕ ꯁꯨꯃꯥꯏꯅ ꯑꯗꯨꯗꯒꯤ ꯑꯃꯨꯛꯈꯛ ꯕꯦꯂꯟꯁꯤꯅ ꯑꯃꯨꯛꯈꯛ ꯁꯨꯃꯥꯏꯅ ꯇꯧꯔꯦꯀꯣ ꯁꯤ ꯐꯤꯕꯝꯁꯦ ꯑꯣꯏꯔꯦ ꯑꯁꯤꯅ ꯑꯅꯤꯁꯨꯕꯅꯦꯕ ꯍꯥꯏꯗꯤ ꯑꯅꯤꯁꯨꯕ ꯂꯨꯛ ꯍꯥꯏꯇꯥꯔꯦꯀோ ꯑꯗꯩ ꯑꯩꯅ ꯍꯧꯖꯤꯛ ꯍꯥꯞꯄꯤꯁꯤꯅ ꯔꯤꯐꯥꯏꯟ ꯊꯥꯎꯅꯦꯕ ꯊꯥꯎꯁꯦ ꯌꯥꯝꯅ ꯀꯟꯅ ꯁꯥꯍꯟꯕ ꯌꯥꯗꯦ ꯑꯗꯨꯝ ꯅꯣꯔꯃꯦꯜ ꯈꯤꯇꯪ ꯁꯥꯔꯛꯄ ꯃꯇꯝꯗꯣ ꯑꯗꯨꯒꯤꯗꯨꯒ ꯍꯧꯖꯤꯛꯀꯤ ꯇꯟꯗꯣ ꯍꯥꯞꯆꯜꯂꯦ ꯁꯨꯃꯥꯏꯅ ꯍꯥꯞꯆꯜꯂꯦ ꯑꯗꯨꯗꯒꯤ ꯃꯩꯁꯦ ꯑꯗꯨꯝ ꯃꯦꯗꯤꯌꯝ ꯍꯥꯏꯇꯥꯔꯦꯀꯣ ꯌꯥꯝꯅ ꯀꯟꯅ ꯂꯩꯈꯠꯇ꯭ꯔꯦꯕ ꯃꯩꯁꯦ ꯈꯤꯇꯪ ꯃꯦꯗꯤꯌꯝꯗ ꯊꯝꯃꯦ ꯑꯗꯨꯒ ꯑꯁꯤꯒꯤ ꯐꯣꯛ ꯆꯥꯃꯁꯁꯤꯅ ꯇꯧꯔꯒꯅꯦ ꯁꯨꯃꯥꯏꯅ ꯅꯝꯁꯤꯜꯂꯒ ꯈꯔ ꯇꯧꯅꯅꯦ ꯄꯥꯛꯊꯣꯛꯍꯜꯂꯤꯕꯅꯦ ꯑꯗꯣ ꯑꯦꯝꯅꯦꯗꯤ ꯄꯥꯛꯊꯣꯛꯄꯅꯦꯕꯀꯣ ꯑꯗꯨꯃꯛꯄꯨ ꯑꯩꯅ ꯑꯗꯨꯝꯅꯦ ꯌꯥꯝ ꯍꯦꯟꯖꯟꯅ ꯐꯖꯍꯟꯅꯤꯡꯕꯒꯤꯅꯦ ꯑꯗꯨꯅ ꯑꯗꯨꯝ ꯁꯨꯃꯥꯏꯅ ꯇꯧꯅ ꯅꯝꯁꯤꯜꯂꯒ ꯄꯥꯛꯊꯣꯛꯍꯜꯂꯤꯕ ꯌꯦꯡꯉꯨ ꯃꯌꯥꯝ ꯌꯥꯝ ꯊꯤꯅꯁꯨ ꯐꯖꯕꯅꯤ ꯌꯦꯡꯉꯨ ꯈꯖꯥ ꯐꯖꯅ ꯃꯥꯜꯂꯕꯅꯤ ꯌꯦꯡꯉꯣ ꯑꯩ ꯎꯠꯂꯛꯀꯦ ꯃꯌꯥꯝ ꯌꯦꯡꯉꯨꯁꯦ ꯈꯖꯥ ꯐꯖꯅ ꯃꯥꯜꯂꯕꯅꯦꯕ ꯑꯗꯣ ꯑꯗꯨꯃꯥꯏꯅ ꯇꯧꯗꯅ ꯑꯩ ꯈꯖꯥꯁꯤꯡꯁꯦ ꯂꯣꯏꯅ ꯊꯥꯎꯗ ꯉꯧꯔꯦ ꯁꯤꯒ ꯂꯩꯔꯦ ꯑꯁꯤꯅ ꯑꯍꯨꯝꯁꯨꯕ ꯂꯨꯛ ꯍꯥꯏꯇꯥꯔꯦ ꯑꯗꯒꯤ ꯍꯧꯖꯤꯛ ꯉꯁꯥꯏꯒꯤ ꯆꯤꯅꯤꯗꯣ ꯐꯝꯖꯤꯜꯂꯝꯃꯦꯅ ꯈꯔ ꯑꯗꯨꯒꯤ ꯆꯤꯅꯤꯗꯣ ꯑꯩꯅ ꯍꯥꯏꯗꯨꯅꯤ ꯆꯤꯅꯤꯁꯦ ꯈꯤꯇꯪ ꯂꯤꯛꯈꯔꯦ ꯍꯥꯏꯕ ꯃꯍꯤꯁꯦ ꯈꯤꯇꯪ ꯂꯤꯛꯈꯔꯦ ꯑꯗꯨꯒ ꯇꯧꯗꯅ ꯁꯨꯃꯥꯏꯅ ꯇꯧꯅꯅꯦ ꯑꯗꯨꯝ ꯃꯊꯛꯇ ꯍꯩꯖꯜꯂ ꯇꯧꯔꯒ ꯁꯨꯃꯥꯏꯅ ꯇꯧꯔꯦ ꯑꯗꯨꯒ ꯁꯤꯅ ꯐꯥꯏꯅꯦꯜ ꯂꯨꯛꯅꯤ ꯃꯌꯥꯝ ꯑꯩꯒꯤ ꯈꯖꯥꯁꯦ ꯐꯖꯅ ꯃꯥꯜꯂꯕꯅꯦ ꯃꯌꯥꯝ ꯑꯩꯒꯤ ꯈꯖꯥ ꯔꯦꯗꯤ ꯑꯣꯏꯔꯦ
ꯃꯥꯛꯇꯤ ꯑꯃꯈꯛ ꯆꯥꯈ꯭ꯔꯦ ꯑꯗꯣ ꯍꯥꯎꯔꯦ ꯌꯥꯝꯅ ꯃꯥꯜꯂꯦꯕ ꯈꯖꯥ ꯑꯗꯣ ꯑꯩ ꯑꯃꯈꯛ ꯇ꯭ꯔꯥꯏ ꯇꯧꯔꯒꯦꯕ ꯑꯍꯥꯟꯕ ꯍꯧꯕꯒꯤ ꯑꯣꯏꯅꯗꯤ ꯌꯥꯝꯅ ꯐꯖꯅ ꯃꯥꯜꯂꯦꯕ ꯌꯥꯝ ꯆꯥꯕ ꯉꯝꯃꯣꯏ ꯃꯥꯜꯂꯦ ꯑꯗꯨꯒꯅꯦ ꯆꯤꯅꯤꯁꯦ ꯈꯤꯇꯪ ꯆꯤꯅꯤ ꯅꯠꯇꯦ ꯀꯩꯅꯣ ꯃꯅꯨꯡꯗꯅꯦ ꯃꯣꯏꯗ ꯇꯟꯒꯤ ꯃꯅꯨꯡꯗꯅꯦ ꯆꯤꯅꯤꯁꯦ ꯈꯔ ꯆꯪꯕ ꯋꯥꯠꯂꯦꯕ ꯉꯥꯏꯍꯥꯛꯀ ꯂꯩꯔꯒꯗꯤ ꯆꯪꯈꯤꯅꯦꯕ ꯇꯞ ꯇꯞ ꯇꯥꯈꯤꯅꯦꯕ ꯍꯧꯖꯤꯛꯇꯤ ꯍꯧꯕꯇ ꯉꯥꯏꯔꯤ ꯂꯣꯏꯕꯇ ꯉꯥꯏꯔꯤꯅ ꯑꯗꯨꯅ ꯈꯤꯇꯪ ꯆꯪꯕ ꯋꯥꯠꯂꯦ ꯉꯥꯏꯍꯥꯛ ꯂꯩꯔꯒꯗꯤ ꯂꯣꯏ ꯆꯪꯈ꯭ꯔꯅꯦꯕ ꯍꯥꯎꯕꯅ ꯂꯣꯏꯔꯅꯤ ꯑꯗꯣ ꯈꯨꯃꯥꯟ ꯑꯃ ꯍꯣꯏ ꯑꯩꯕꯨꯗꯤ ꯈꯣꯔꯥꯗ ꯆꯠꯇꯣꯏꯗꯣ ꯏꯃꯥꯟꯅꯕꯤ ꯃꯌꯨꯝꯗ ꯆꯠꯇꯣꯏꯗꯣ ꯃꯣꯏꯁꯤꯡꯗ ꯆꯠꯇꯣꯏꯗꯣ ꯑꯩ ꯈꯖꯥꯁꯦ ꯈꯔ ꯄꯨꯔ ꯆꯠꯇꯣꯏꯅꯦꯕ ꯇꯤꯐꯤꯟ ꯑꯝꯗ ꯍꯥꯞꯆꯤꯜꯂꯒ ꯄꯨꯔꯅꯤ ꯑꯗꯣ ꯍꯧꯖꯤꯛ ꯄꯦꯛꯀꯤꯡ ꯇꯧꯁꯜꯂꯒꯦ ꯃꯌꯥꯝ ꯑꯩꯒꯤ ꯈꯖꯥꯁꯦ ꯑꯁꯤꯒꯤ ꯇꯤꯐꯤꯟꯁꯤꯗ ꯑꯣꯏꯅ ꯄꯨꯔꯅꯦꯕ ꯑꯩꯉꯣꯟꯗ ꯁꯤꯃ ꯂꯩꯔꯦ ꯃꯌꯥꯝ ꯐꯖꯅ ꯑꯣꯏ ꯈꯖꯥ ꯃꯁꯛ ꯎꯗ꯭ꯔꯦ ꯃꯌꯥꯝ ꯐꯖꯅ ꯑꯣꯏꯗ꯭ꯔꯥ ꯈꯖꯥꯁꯦ ꯑꯃ ꯌꯥꯗ꯭ꯔꯦ ꯁꯤꯃꯒ ꯍꯥꯞꯄꯒꯦ ꯑꯅꯤ ꯂꯣꯏ ꯅꯞꯁꯟꯈꯔꯦ ꯑꯣꯅꯨꯕ ꯆꯤꯅꯤ ꯂꯣꯏ ꯅꯞꯁꯟꯈꯔꯦ ꯍꯥꯏꯕ ꯀꯩꯅꯣ ꯅꯪ ꯇꯧꯔꯤꯗꯣ ꯀꯅꯥ ꯂꯩꯖꯅꯣ ꯑꯗꯨꯃꯥꯏꯅ ꯃꯉꯥ ꯈꯖꯥ ꯇꯔꯨꯛꯈꯛ ꯄꯨꯔꯦ ꯃꯌꯥꯝ ꯁꯦ ꯇꯤꯐꯤꯟꯁꯤꯃ ꯊꯜꯂꯦꯕ ꯇꯔꯨꯛꯈꯛꯅ ꯊꯜꯂꯦ ꯑꯇꯣꯞꯄ ꯇꯤꯐꯤꯟ ꯃꯥꯒꯤ ꯗ꯭ꯌꯨꯇꯤ ꯄꯨꯅꯕꯗꯣ ꯑꯣꯏꯔꯗꯤ ꯆꯟꯐꯧ ꯆꯜꯂꯣꯏꯕ ꯑꯃꯈꯛꯄꯨ ꯇꯦꯛꯀꯅꯦꯕ ꯆꯜꯂꯣꯏꯕ ꯑꯗꯨꯅ ꯐꯖꯅ ꯃꯥꯒꯤ ꯐ꯭ꯔꯦꯝꯁꯦ فꯖꯅ ꯇꯥꯔ ꯄꯨꯅꯤꯡꯉꯤꯕ ꯑꯩꯅ ꯑꯗꯨꯅ ꯈꯖꯥ ꯇꯔꯨꯛꯈꯛ ꯄꯨꯔꯦ ꯑꯇꯩꯗꯤ ꯑꯗꯨꯝ ꯊꯝꯃꯅꯦꯕ ꯑꯩꯈꯣꯏ ꯑꯉꯥꯡꯁꯤꯡ ꯑꯗꯨꯝ ꯁ꯭ꯀꯨꯜ ꯆꯠꯄꯗ ꯑꯗꯨꯝ ꯍꯥꯞꯅꯕꯒꯤꯅꯦꯕ ꯍꯜꯂꯣ ꯃꯌꯥꯝ ꯑꯩ ꯍꯧꯖꯤꯛꯅꯦ ꯏꯈꯣꯂꯥ ꯄꯣꯏꯟ ꯌꯧꯔꯦ ꯑꯗꯣ ꯃꯌꯥꯝ ꯉꯁꯤꯅꯦ ꯌꯥꯝ ꯊꯦꯡꯈ꯭ꯔꯦꯕ ꯑꯩꯒꯤ ꯐꯤꯁꯦ ꯑꯩ ꯁꯦꯠꯂꯛꯏ ꯐꯤꯁꯨꯅꯦ ꯆꯤꯟꯅ ꯆꯥꯕꯣꯏ ꯆꯥꯗꯕꯣꯏ ꯇꯧꯅ ꯁꯦꯠꯂꯛꯑꯕꯅꯦꯕ ꯉꯁꯤꯅꯦ ꯑꯩꯒꯤ ꯗ꯭ꯔꯦꯁ ꯄꯨꯂꯞ ꯑꯣꯏꯅ ꯄꯨꯊꯣꯛ ꯌꯦꯡꯉꯣ ꯑꯃꯨꯛ ꯆꯥꯔꯝꯗ꯭ꯔꯦꯕ ꯈꯪꯕ꯭ꯔꯥ ꯇꯥꯅ ꯄꯣꯞ ꯇꯧꯅ ꯃꯦꯆꯤꯟꯅ ꯇꯥꯏꯔꯒ ꯁꯤꯂꯥꯏ ꯂꯧꯊꯣꯛꯅ ꯇꯥꯏꯅ ꯈꯣꯠꯅ ꯇꯧꯔꯒꯅꯦ ꯁꯦꯠꯂꯒ ꯂꯥꯛꯏꯅꯦꯕ ꯑꯗꯣ ꯃꯌꯥꯝ ꯑꯩ ꯀꯨꯝꯍꯧꯔꯦꯕ ꯍꯧꯖꯤꯛꯀꯤ ꯑꯣꯇꯣꯗꯣ ꯀꯩꯅꯣ ꯃꯥꯏ ꯑꯦꯀꯥꯗꯃꯤ ꯍꯥꯏꯔꯒꯅꯦ ꯃꯥ ꯁꯣꯝꯗ ꯄꯨꯗꯩ ꯇꯧꯔꯤꯕ ꯈꯪꯕ꯭ꯔꯥ ꯑꯗꯨꯅ ꯑꯩ ꯀꯨꯝꯍꯧꯔꯦꯕ ꯍꯧꯖꯤꯛ ꯈꯣꯡꯅ ꯆꯠꯂꯅꯤ ꯑꯗꯨꯏꯗꯣꯀꯣ ꯑꯩꯒꯤ ꯗ꯭ꯔꯦꯁꯁꯦ ꯑꯩ ꯍꯧꯖꯤꯛ ꯁꯦꯠꯂꯛꯏꯕ ꯗ꯭ꯔꯦꯁꯁꯦ ꯑꯁꯤꯁꯨꯅꯦ ꯆꯥꯗꯦꯕ ꯑꯩꯉꯣꯟꯗꯅꯦ ꯌꯥꯝ ꯆꯤꯟꯅꯅꯦ ꯇꯥꯏꯠ ꯑꯣꯏꯕꯅꯤ ꯌꯦꯡꯉꯨꯁꯦ ꯉꯛꯁꯪꯕꯁꯦ ꯐꯖꯅ ꯇꯥꯏꯠ ꯑꯣꯏꯕꯅꯦꯕ ꯑꯗꯨ ꯑꯁꯤꯅꯕꯨ ꯈꯔ ꯐꯈ꯭ꯔꯦ ꯑꯇꯩ ꯗ꯭ꯔꯦꯁꯁꯤꯡꯗꯨꯗꯤꯅꯦ ꯍꯨꯛꯆꯟꯕꯐꯥꯎ ꯌꯥꯗ꯭ꯔꯦꯕ ꯈꯪꯗꯦ ꯀꯃꯥꯏꯅ ꯇꯧꯗꯣꯏꯅꯣ ꯈꯪꯗꯦꯕ ꯗ꯭ꯔꯦꯁꯁꯤꯡ ꯑꯃꯨꯛ ꯂꯣꯏꯅ ꯂꯩꯕ꯭ꯔꯥ ꯈꯪꯗꯦ ꯂꯩꯕ ꯃꯊꯧ ꯇꯥꯔꯕ ꯈꯪꯗꯦ ꯑꯗꯨꯅ ꯑꯩ ꯈꯔ ꯃꯌꯥꯡ ꯀꯪꯍꯟꯅꯕ ꯍꯣꯠꯅꯔꯅꯦꯕ ꯑꯗꯣ ꯃꯌꯥꯝ ꯑꯩꯅꯦ ꯗ꯭ꯔꯦꯁꯁꯦ ꯆꯥꯗꯕꯩꯒꯅꯦ ꯈꯔꯅꯦ ꯇꯦꯟꯁꯟ ꯑꯣꯏꯅ ꯂꯩꯔꯤꯉꯩꯗꯅꯦ ꯑꯗꯣ ꯑꯩꯈꯣꯏ ꯅꯨꯄꯥꯁꯤꯅ ꯑꯃꯨꯛꯅꯦ ꯃꯥꯅ ꯗ꯭ꯌꯨꯇꯤ ꯍꯜꯂꯒ ꯑꯗꯨꯝ ꯇꯨꯝꯈꯤꯕꯁꯤꯅꯅꯦ ꯇꯨꯝꯕ ꯍꯧꯒꯠꯂꯒ ꯑꯃꯨꯛ ꯃꯣꯕꯥꯏꯜ ꯃꯦꯠꯂꯦ ꯑꯗꯒꯤ ꯃꯣꯕꯥꯏꯜ ꯃꯦꯠꯂ ꯍꯥꯏꯅ ꯉꯥꯡꯉꯦ ꯑꯃꯨꯛꯀ ꯑꯃꯨꯛ ꯄꯩꯔꯤ ꯇꯧꯅ ꯍꯧꯒꯠꯂꯛꯑꯦꯅꯦ ꯍꯧꯒꯠꯂꯒ ꯑꯗꯒꯤ ꯆꯥꯛ ꯈꯔ ꯆꯥꯅ ꯈꯣꯠꯅ ꯇꯧꯔꯦ ꯉꯁꯤꯗꯤ ꯈꯖꯥꯁꯨ ꯍꯧꯋꯤꯗꯅ ꯈꯖꯥ ꯄꯨꯔ ꯂꯥꯛꯏꯕ ꯑꯗꯣ ꯈꯖꯥꯁꯨ ꯍꯧꯔꯦꯗꯅ ꯉꯁꯤ ꯑꯗꯨꯃꯥꯏꯅ ꯈꯖꯥ ꯍꯧꯕꯗꯣ ꯉꯥꯏꯍꯥꯛ ꯑꯃ ꯀꯔꯤ ꯑꯃ ꯃꯥꯛꯁꯨ ꯑꯗꯨꯝ ꯌꯥꯎꯔꯝꯃꯒ ꯑꯃꯨꯛ ꯑꯗꯨꯝ ꯇꯨꯝꯈꯤꯕ ꯋꯥꯅꯦꯕ ꯃꯥꯏ ꯃꯣꯕꯥꯏꯜ ꯑꯗꯨꯝ ꯃꯦꯠꯅ ꯂꯩꯕꯗꯣ ꯑꯩ ꯁꯥꯎꯅꯤꯡꯅꯅꯦ ꯍꯧꯖꯤꯛ ꯂꯥꯛꯏꯁꯦ ꯃꯥꯅ ꯊꯤꯟꯕꯩ ꯋꯥꯔꯤꯅꯦꯕ ꯑꯩ ꯀꯩꯁꯨꯝꯒ ꯍꯥꯏꯔꯝꯗ꯭ꯔꯕꯅꯤ ꯁꯥꯎꯅꯤꯡꯅ ꯑꯗꯨꯝ ꯍꯧꯒꯠꯂꯒꯅꯦ ꯗ꯭ꯔꯦꯁꯁꯦ ꯆꯠꯂ ꯄꯣꯞ ꯇꯧꯅ ꯂꯥꯛꯑꯕꯅꯦꯕ ꯑꯗꯣ ꯍꯣꯔꯦꯟ ꯍꯟꯈꯤꯕꯗꯕꯨꯗꯤ ꯃꯉꯣꯟꯗ ꯂꯧꯕ ꯂꯥꯛꯎ ꯍꯥꯏꯅ ꯍꯥꯏꯈꯤꯅꯦꯕ ꯁꯣꯔ ꯊꯕꯦ ꯍꯣꯟꯕ ꯍꯧꯒꯠꯂꯛꯑꯦ ꯑꯩꯒꯤ ꯃꯌꯥꯝꯁꯦ ꯅꯛꯄꯨꯗꯤ ꯅꯛꯑꯕꯅꯦꯕ ꯏꯅꯛ ꯅꯛꯅ ꯂꯩꯔꯕꯅꯦꯕ ꯑꯗꯣ ꯑꯩ ꯒꯥꯔꯤ ꯇꯣꯡꯉꯒ ꯑꯗꯨꯝ ꯂꯥꯛꯑꯦꯕ ꯃꯤꯅꯤꯠ 5 ꯐꯥꯎ ꯃꯤꯅꯤꯠ 2 ꯐꯥꯎ ꯐꯥꯗ꯭ꯔꯕ ꯂꯝꯅꯦꯕ ꯑꯩ ꯈꯣꯡꯁꯦ ꯅꯥꯕꯅ ꯂꯣꯏꯔꯦꯕ ꯑꯗꯨꯅ ꯃꯌꯥꯝ ꯑꯁꯥꯗꯣ ꯁꯨꯝ ꯌꯧꯔꯦ ꯍꯥꯏꯅ ꯐꯣꯟ ꯇꯧꯔꯛꯑꯦꯕ ꯑꯩꯉꯣꯟꯗ ꯑꯗꯣ ꯑꯩ ꯗꯨꯀꯥꯟꯗꯒꯤ ꯑꯉꯥꯡꯒꯤ ꯑꯆꯥꯄꯣꯠ ꯂꯧꯔꯨꯕ ꯆꯪꯉꯅꯤ ꯃꯌꯥꯝ ꯑꯃ ꯌꯧꯔꯦꯕꯀꯣ ꯑꯩ ꯌꯧꯔꯦ ꯕ꯭ꯂꯣꯒꯔ ꯑꯅꯤꯁꯤꯃ ꯑꯗꯣ ꯃꯌꯥꯝ ꯑꯩ ꯀꯅꯥꯅꯣꯃ ꯊꯦꯡꯅꯔꯦ ꯌꯦꯡꯉꯨꯁꯦ
ꯃꯁꯛ ꯐꯖꯕꯤ ꯃꯧ ꯅꯍꯥ ꯃꯆꯥ ꯑꯃ ꯐꯪꯅꯔꯦ ꯑꯁꯥꯁꯤꯌꯥ ꯌꯥꯝ ꯊꯥꯖꯗꯅ ꯊꯦꯡꯅꯋꯥꯏꯅ ꯇꯝꯃꯗꯤꯀꯣ ꯑꯁꯦꯡꯀꯤ ꯃꯤꯕ ꯌꯥꯝ ꯊꯥꯖꯗꯅ ꯊꯦꯡꯅꯩ ꯉꯁꯤ ꯌꯥꯝ ꯅꯨꯡꯁꯤ ꯎꯕꯗ ꯑꯉꯥꯡꯁꯨ ꯂꯥꯛꯏꯌꯦꯕꯀꯣ ꯑꯉꯥꯡꯁꯨ ꯌꯦꯡꯍꯜꯂꯛꯀꯦ ꯁꯤꯌꯣ ꯍꯥꯎꯕꯤ ꯀꯅꯥ ꯄꯨꯔꯛꯏꯅꯣ ꯅꯦꯅꯦꯅ ꯍꯥꯏꯌꯣ 시야 시야 영어세 시야 ui 영어니 네 하이 떨어 하이 떨어 하이 पानी खाना है 너 kitchen फजना सेमा मेना लेब्रो आई संगम दन तवीरा इसे लोरे बोई सागे एकदम ओलांग मना लोरे माकी भेंग मचाजे करी करी न मयाम लोग थोड़े से जेंग ꯑꯉꯥꯡ ꯆꯦꯟꯕꯅꯤꯅꯅꯦ ꯉꯥꯏꯍꯥꯛ ꯂꯩ ꯑꯆꯥꯄꯣꯠ ꯆꯥꯒꯦꯅ ꯑꯃꯨꯛ ꯑꯗ ꯃꯌꯥꯝ ꯑꯁꯤ ꯂꯧꯒꯦ ꯍꯥꯏꯅ ꯂꯥꯛꯏꯅꯦꯕꯀꯣ ꯑꯩꯒꯤ ꯐꯥꯎꯟꯗꯦꯁꯟꯗꯨꯗꯤ ꯑꯩꯉꯣꯟꯗ ꯆꯥꯟꯅꯔꯔꯣꯏ ꯑꯗꯨ ꯑꯃꯗꯣ ꯀꯩꯅꯣ ꯇꯧꯔꯒ ꯑꯗꯨ ꯂꯤꯞꯁꯇꯤꯛꯇꯣ ꯀꯩꯅꯣ ꯑꯇꯩꯒꯤꯗꯤ ꯌꯥꯔꯅꯤ ꯃꯆꯨꯗꯣ ꯐꯖꯩ ꯀꯦꯌꯣ ꯀꯦꯌꯣ ꯍꯣꯏ ꯆꯞ ꯃꯥꯟꯅꯩ ꯚꯤꯗꯤꯑꯣꯗꯣ ꯖꯒꯣꯏ ꯑꯝꯇ ꯊꯥꯗꯣꯔꯛꯁꯦ ꯑꯣꯏꯃꯥ ꯚꯤꯗꯤꯑꯣꯒ ꯔꯤꯌꯦꯜꯒ ꯄꯨꯔꯥ ꯃꯥꯟꯅꯗꯕ ꯋꯥꯅꯦꯕ ꯑꯉꯥꯡ ꯃꯆꯥꯗ ꯀ꯭ꯂꯥꯁ 10ꯗ ꯀꯥꯕ ꯑꯉꯥꯡꯗꯧ ꯇꯧꯔꯤ ꯍꯥꯏꯕ ꯋꯥꯅꯦ ꯑꯁꯦꯡꯒꯤꯅꯤꯕꯣ ꯄꯥꯕꯒꯤ ꯇꯧꯔꯤꯗꯤ ꯄꯥꯕꯒꯤ ꯁꯦꯠꯂꯛꯏꯕ ꯗ꯭ꯔꯦꯁꯁꯤꯅꯁꯨ ꯑꯁꯦꯡꯒꯤꯅꯤꯕ ꯗ꯭ꯔꯦꯁꯁꯦ ꯄꯛꯆꯕ꯭ꯔꯥ ꯑꯩꯉꯣꯟꯗ ꯄꯛꯆꯩ ꯌꯥꯝ ꯄꯛꯆꯩ ꯅꯈꯨꯠꯇ ꯑꯝꯇ ꯐꯟꯗꯨ ꯌꯦꯡꯒꯦꯅꯦ ꯌꯥꯝ ꯊꯤꯅ ꯄꯛꯆꯔꯦ ꯅꯪꯒꯤ ꯑꯉꯥꯎꯕꯤ ꯃꯥꯜꯂꯤꯁꯦ ꯗ꯭ꯔꯦꯁꯁꯦ ꯌꯥꯝ ꯊꯤꯅ ꯄꯛꯆꯔꯦ ꯃꯤꯁꯤꯕꯨ ꯑꯩ ꯈꯪꯉꯕ ꯅꯪ ꯇꯧꯗꯤ ꯇꯧꯔꯝꯃꯅꯤ ꯑꯩꯅ ꯁꯒꯣꯜꯋꯥꯏ ꯃꯁꯦꯟ ꯁꯒꯣꯜꯋꯥꯏ ꯆꯥꯃꯤꯟꯅꯁꯤꯅ ꯆꯥꯔꯣꯏ ꯆꯪꯉꯁꯤ ꯐꯝꯃꯤꯟꯅꯔꯒ ꯂꯥꯛꯑꯣ ꯑꯣ ꯃꯥ ꯑꯩ ꯄꯨꯛ ꯌꯥꯗ꯭ꯔꯦ ꯆꯥꯔꯣꯏ ꯆꯥꯁꯜꯂꯒ ꯑꯃꯨꯛ ꯁꯤ ꯐꯤꯁꯤꯃ ꯑꯃꯨꯛ ꯇꯠꯈꯤꯕ꯭ꯔꯥ ꯈꯪꯄꯣꯟꯇꯦ ꯅꯪ ꯃꯨꯛꯕꯥꯡ ꯇꯧꯔꯛꯇꯣꯔꯤ ꯑꯩ ꯉꯝꯖꯔꯔꯣꯏ ꯍꯥꯎꯕꯤꯅꯦ ꯍꯣꯏ ꯍꯣꯏ ꯄꯅꯤꯔ ꯊꯣꯡꯕꯅꯦ ꯁꯒꯣꯜꯋꯥꯏꯅꯦ ꯃꯦꯔꯥꯃꯦꯁ ꯏꯔꯣꯟꯕꯅꯦ ꯁꯤꯡꯖꯨ ꯏꯔꯣꯝꯕ ꯁꯤꯡꯖꯨ ꯀꯥꯔꯣꯠ ꯑꯈꯥꯕꯤ ꯑꯩꯅ ꯑꯦꯟꯗ꯭ꯔꯣꯏꯗꯀꯤ ꯍꯧꯅꯕꯤꯅꯦꯕꯗꯣ ꯑꯗꯨꯅꯅꯦ ꯑꯩꯅ ꯁꯨꯛ ꯀꯨꯏꯅ ꯐꯖꯔꯝꯃꯤꯗꯣ ꯑꯣꯠꯇꯦꯍꯦꯕꯣ ꯃꯥꯏ ꯐꯣꯟꯁꯦ ꯐꯖꯗ꯭ꯔꯥ ꯅꯍꯥꯟ ꯑꯉꯥꯡꯅ ꯐꯖꯩꯗ ꯀꯂꯔꯒ ꯌꯥꯝ ꯐꯖꯊꯣꯛꯏꯅꯦ ꯐꯖꯊꯣꯛꯄꯅꯦ ꯍꯧꯅꯕꯤꯅꯦꯕ ꯑꯥꯏꯐꯣꯟꯒ ꯃꯥꯟꯅꯗꯕꯅꯤ ꯑꯦꯟꯗ꯭ꯔꯣꯏꯗꯁꯦ ꯑꯩꯈꯣꯏꯒꯤ ꯐ꯭ꯔꯣꯟꯇ ꯅꯨꯡꯉꯥꯏꯕꯅꯦꯕ ꯑꯩ ꯑꯥꯏꯐꯣꯟ ꯂꯧꯔꯔꯣꯏ ꯃꯌꯥꯝ ꯑꯩ ꯃꯁꯛ ꯌꯥꯝ ꯊꯤꯖꯤꯜꯂꯦ ꯑꯥꯏꯐꯣꯟꯗ ꯃꯤꯡ ꯊꯣꯡꯗꯦꯗ ꯈꯨꯅꯤꯡ ꯈꯨꯟꯗꯦ ꯆꯦꯕꯦꯝ ꯃꯩꯁꯦ ꯑꯗꯨꯝ ꯊꯝꯃꯦꯅꯦ ꯑꯁꯥ ꯍꯣꯏ ꯋꯥꯏ ꯁꯪꯖꯕ ꯉꯝꯖꯗ꯭ꯔꯦ ꯃꯆꯥ ꯆꯥꯛ ꯄꯤꯖꯔꯤ ꯑꯉꯥꯡꯕꯨꯗꯤ ꯖꯦꯠꯇꯦ ꯍꯥꯏꯔꯅꯦ ꯈꯔꯕꯨꯗꯤ ꯑꯩ ꯈꯖꯥ ꯑꯝꯇꯪ ꯇꯦꯁ ꯇꯧꯔꯣ ꯇꯦꯁꯇꯤꯡ ꯍꯥꯎꯏ ꯍꯥꯎꯇꯦ ꯈꯤꯔ ꯃꯨꯛꯕꯥꯡ ꯇꯧꯔꯤ ꯑꯁꯥ ꯈꯤꯔ ꯃꯨꯛꯕꯥꯡ ꯇꯧꯔꯤ ꯌꯥꯝ ꯑꯩ ꯑꯗꯨꯝꯕꯁꯦ ꯌꯥꯝ ꯆꯥꯁꯤꯟꯕ ꯉꯝꯗꯕꯅ ꯃꯆꯥꯗꯣ ꯆꯦꯅ ꯅꯨꯡꯁꯤꯅ ꯄꯣꯔꯛꯄꯩ ꯇꯝꯕꯤꯗ ꯍꯥꯎꯕ꯭ꯔꯣ ꯍꯥꯎ ꯃꯥꯟꯕ꯭ꯔꯣ ꯄꯨꯔꯥ ꯑꯣꯏꯅꯦ ꯑꯠꯆꯥ ꯆꯥꯏ ꯌꯦꯡꯉꯨ ꯆꯤꯆꯦ ꯆꯥꯔꯣ ꯅꯪꯕꯨ ꯆꯥꯔꯣ ꯌꯦꯡꯉꯒꯦ ꯄꯨꯔꯥ ꯑꯣꯏ ꯃꯥꯏ ꯈꯖꯥꯁꯦ ꯍꯥꯎ ꯆꯥꯔꯒꯦ ꯆꯥꯔꯣ ꯑꯣ ꯈꯖꯥ ꯃꯨꯛꯕꯥꯡ ꯑꯁꯥꯒꯤꯗꯤ ꯁꯨꯝ ꯆꯥꯔꯒꯦ ꯆꯥꯔꯣ ꯆꯥꯔꯣ ꯅꯣꯛꯂꯩꯔ ꯅꯪ ꯅꯣꯛꯄꯗꯣ ꯀ꯭ꯔꯨꯝꯒ ꯂꯥꯎꯔꯤꯅꯦ ꯀ꯭रिꯁꯄꯤ ꯑꯣꯏ ꯍꯥꯏ ꯕꯦꯀꯥꯔꯤꯗ ꯀꯩꯁꯨ ꯂꯥꯛꯑꯅꯤ ꯑꯗꯨꯅꯦ ꯀꯁꯥ ꯃꯤꯉꯣꯟꯗ ꯑꯣꯔꯗꯔ ꯇꯧꯔ ꯆꯥꯔꯅꯤ ꯌꯥꯔꯦ ꯌꯥꯔꯦ ꯑꯩꯉꯣꯟꯗ ꯑꯗꯨꯝ ꯇꯧꯁꯜꯂꯣ ꯆꯥꯅꯤꯡꯉꯤꯗ ꯀꯩꯅꯣ ꯑꯉꯥꯡꯗ ꯀꯩꯍꯟꯕꯗꯣ ꯏꯀꯥꯏ hamcha hao bi cha hai mayam ꯌꯥꯝ ꯍꯩꯈ꯭ꯔꯕ ꯃꯥꯁꯦ yarabo mayam aigi khir si sida ready oire puri su leire chana ma tarage ꯍꯧꯔꯦ ꯀꯣꯠ ꯍꯧꯔꯕꯣꯁꯦ hore ꯃꯊꯛꯇ ꯅꯪꯁꯨ ꯃꯤꯅꯤꯠ ꯎꯠꯇꯦ ꯃꯥꯏꯛꯁꯦ ꯑꯣ ꯍꯧꯔꯦ sinani malana akoi lakuri aina horam batanni ta yenge ko ꯌꯥꯝ ꯁꯣꯐ ꯑꯣꯏ sobo ꯍꯥꯎꯋꯦ jam tak to no hawo ꯌꯥꯝ ꯊꯨꯝꯃꯟꯗ꯭ꯔꯕꯩꯅ thawong thi to ma ꯃꯁꯨ ꯆꯥꯔꯤ sumaina ne ba chaga da budu ꯃꯥꯜꯂꯦ ꯃꯇꯧ ꯃꯥꯜꯂꯦ ꯃꯇꯧ ꯃꯥꯜꯂꯦ ꯅꯪꯒꯤ ꯃꯌꯥꯝ ꯁꯛ ꯐꯖꯩ ꯅꯪꯒꯤ ꯃꯌꯥꯝ
masuk pusing ya. Apa dah tahu ni? Ay, ganda pa sa mga luwa. Saya kalau ni, apa sih? Oh, tawde. Tahu dia. Oh, ne je makada oy bagi uda ba. Ah. Akoy na matata na ba do. Ay, ganda pa sa mga luwa niya. Imay ka sit na rin. Smooth oy. Automatic smooth oy mai ka. Mana tiap aku ni natural ni apa gitu aku jam na tu brightness speedam ni apa. Mobile ni apa baca? So MB jam ba siya. Android ni MB jam ba. iPhone ni MB jam ba. Aduna niya photo ki quality se upload tawraga sumang da ba. Ay di kamu. Big ang hoja bagi iPhone. Big. Ako na am cha da mo sa. Koi cha thok pi de ka sum thabak jaw pi de. Ai nga sai ne mang wona phone da ma ma san. Kasi pag kuya lang ni na. Thế là mun là nhìn thật luôn. Ay, sa mga luwa eh. Sige sa ko ni wang itu. Wang ni, wang di. Pwede ka wang mo niya. Ay, noy ni wang man. Ngay mawang mo ni sa atin. Sao sẽ khi đó đấy koi? Mẹ mai chal lagi ai si do re thonga da. O je ai thang ngam de ba Tôi nung ay sa tôi ra kang diyan ni Sir. Ako na ting ai na sor hon da re ba. Tu phone da cha ba men ta dre. Gian miền tà đây mang ra xí. Bye. Noy ni phamau ro. Pani pa mo na. Pani purana wa ito na yung na. Koi, đâu yêu. Bibi siya. Pisa pi đi. Say, pisa. Pisa lâu rồi, pisa lâu rồi. Papa na pisa lo, mama na pilo no. Kaya Chị ơi cái cô ra bị mấy video học không mà em để nó được. Mani mani. Các nghe, thầy kiếm cái tàu rồi cơ. Cho nên là em biết là biết tập thế rồi cơ. Lai cuốn ni pu đi đâu. Lại ha de huran. lại con này sao thì lại cuốn kèm ta này. Mani này. Ôi, uống đây đi. Tala. Chặt chặt. Ôi má. Chạm lang cả rồi nè. Không ngồi. Nang nghĩ vùng ngồi được cái chả Masuk ako na lang ay kung nilumang ba. Tôi học advice em phải rồi đi. Bye chị. Chặt chặt. Bye bye. Nó cũng nó bài đâu. Bye bye. Nakun na bay hay na nakun na bay ay matindi eh. Bây giờ đấy là bài với bài đâu ya làm gì vậy? Bây giờ nó mà bài rồi. Pino mamada. Bài đâu rồi? Để học nó leo rồi. À. Ganito lipstick ko kaya na ito wira. Mayam salo. Mayam jalo ice cream video ni mayam jalo. Mayam salo. Post daw rin ma. Wa nga may machisam na din eh. Lipstick ko. Mama masuk lipstick tayo na nga dumachin na undan na lay doon na umo kay daw ro ko oy niya. Em nhìn mà lá nè cái nó happy Sagong ki happy ba. sagong ki happy đấy ado mi am video si sai dung loi sala ga ai zum zaw ra koi no pa zo lo Mayam la ay so subscribe daw view. ado mi am ni malagi su ni DIN Diyan mamay lay DIN mamai na lay bune ba halung sai ta dung ding hapong ge ado mi am sang subscribe to view macha no pis ta lay bye bye to ado mi am video sai ta dung loi sala ge ko pa za da thong da lak na lay dia ko hai lo ba lai si ga na ma sa fa zu te jong so na ilang lang ha mi am